ꯃꯌꯥꯝ ꯁꯤꯒꯤ ꯚꯤꯗꯤꯑꯣꯁꯦ ꯑꯝꯇꯪ ꯁꯤꯌꯔ ꯇꯧꯕꯤꯌꯨ꯫ ꯀꯔꯝꯕ ꯃꯤꯑꯣꯏꯗ ꯑꯩꯅ ꯉꯥꯡꯖꯔꯛꯀꯗꯣꯏꯁꯦꯀꯣ? ꯂꯝ ꯁꯤ ꯁꯤꯒꯗꯕ ꯃꯤꯅꯥꯏ ꯃꯆꯥ꯫ ꯅꯄꯨꯟꯁꯤꯒꯤꯅꯦ ꯅꯪꯒꯤ ꯅꯆꯥ ꯅꯁꯨ ꯄꯣꯛꯀꯅꯦ ꯆꯥꯔꯣꯟ ꯁꯨꯔꯣꯟ ꯄꯥꯞꯄꯨ, ꯈꯪꯉꯕ? ꯁꯤꯗ ꯂꯥꯛꯏꯁꯦ ꯏꯃꯥꯅꯤꯀꯣ, ꯅꯨꯡꯉꯥꯏꯇꯦ ꯍꯥꯏꯕ꯫ ꯏꯃꯥꯅꯤ, ꯃꯆꯥꯗꯣ ꯆꯥꯎꯅꯕ ꯌꯣꯛꯑꯦ, ꯄꯤꯕꯥ ꯌꯥꯎꯔꯦ, ꯅꯤꯉꯣꯟ ꯌꯥꯎꯔꯦ꯫ ꯄꯤꯕꯥꯗꯨꯅ ꯃꯧ ꯃꯧꯁꯤꯡꯗꯣ ꯄꯨꯁꯜꯂꯦ꯫ ꯃꯧ ꯑꯣꯏꯔꯕ ꯃꯇꯨꯡꯗ ꯃꯆꯥ ꯃꯃꯥꯁꯦ ꯇꯥꯟꯊꯣꯛꯑꯦ꯫ ꯑꯗꯨꯒ ꯃꯃꯥꯗ ꯂꯩꯖꯔꯝꯕ ꯃꯤꯡ ꯑꯗꯨꯕꯨ ꯃꯈꯣꯏꯅ ꯃꯃꯥ ꯁꯨꯈꯪ ꯈꯪꯍꯟꯗꯕꯤꯗ ꯄꯥꯡꯒꯜ ꯃꯔꯧꯁꯤꯡ ꯂꯩꯔꯦꯅ ꯃꯆꯥꯅꯨꯄꯥꯗꯨꯗ ꯄꯥꯟꯊꯣꯛꯈ꯭ꯔꯦ꯫ ꯑꯗꯨꯒ ꯃꯃꯥꯒꯤ ꯁꯣꯇꯣ ꯐꯥꯎꯕ ꯄꯤꯅꯤꯡꯗꯦꯕ꯫ ꯃꯤꯅꯥꯏ ꯃꯆꯥ ꯂꯝꯁꯤ ꯁꯤꯒꯗꯕ꯫ ꯅꯣꯏꯕꯨ ꯏꯃꯥ ꯏꯄꯥꯅ, ꯅꯣꯏ ꯏꯃꯥꯅ ꯅꯣꯏ ꯊꯥꯕꯨꯝ 10 ꯅꯥꯎꯄꯨꯔꯒ ꯅꯣꯏꯁꯦ ꯄꯣꯛꯂꯛꯏꯅꯦ꯫ ꯃꯤꯅꯥꯏ ꯃꯆꯥ ꯃꯌꯥꯝ꯫ ꯁꯤꯒꯨꯝꯕꯁꯦ ꯌꯥꯝ ꯌꯥꯎꯋꯦꯕ꯫ ꯅꯨꯡꯉꯥꯏꯇꯦꯕ꯫ ꯅꯤꯉꯣꯜ ꯑꯣꯏꯒꯦꯔꯥ ꯑꯃ ꯑꯣꯏꯒꯦꯔꯥ, ꯅꯤꯉꯣꯜ ꯌꯨꯝ ꯄꯥꯟꯗꯕ ꯃꯌꯥꯝ ꯑꯃ ꯂꯩꯔꯤ꯫ ꯅꯤꯉꯣꯜ ꯌꯨꯝ ꯄꯥꯟꯗ꯭ꯔꯒꯅ ꯄꯤꯕꯥꯁꯤꯡꯅ ꯊꯤꯅ ꯇꯧꯕꯤꯕ, ꯑꯗꯨꯒ ꯅꯤꯉꯣꯜ ꯃꯔꯥꯏꯕꯛ ꯊꯤꯕ ꯃꯄꯥꯝꯗ ꯍꯜꯂꯛꯑꯒ ꯂꯩꯕꯐꯥꯎ ꯊꯤꯅ ꯇꯧꯕꯤꯕ꯫ ꯄꯤꯐꯝ ꯊꯣꯛꯏ, ꯈꯪꯉꯕ? ꯃꯄꯥꯝꯗ ꯍꯜꯂꯛꯀꯦꯔꯥ ꯍꯜꯂꯣꯏꯒꯦꯔꯥ, ꯃꯆꯥ ꯑꯃꯅ ꯄꯨꯝꯅꯃꯛ ꯂꯤꯒꯦꯜ ꯔꯥꯏꯠ ꯂꯣꯏꯅꯃꯛ ꯄꯤꯐꯝ ꯊꯣꯛꯑꯦ꯫ ꯅꯤꯉꯣꯜꯒꯤꯁꯨ ꯊꯣꯛꯑꯦ, ꯄꯤꯕꯥꯒꯤꯁꯨ ꯊꯣꯛꯑꯦ, ꯈꯪꯉꯕ? ꯆꯥꯛꯊꯣꯛ ꯃꯤꯅꯥꯏ ꯃꯆꯥꯁꯤꯡꯗꯣ, ꯈꯪꯉꯕ? ꯅꯣꯏ ꯎꯠꯀꯦ ꯃꯄꯣꯏꯅ ꯇꯨꯝꯃꯨ, ꯈꯪꯉꯕ? ꯁꯤ ꯅꯨꯡꯉꯥꯏꯔꯤꯕ꯭ꯔꯥ ꯌꯦꯡꯉꯨ, ꯏꯃꯥꯁꯦ ꯀꯞꯄꯦꯕ ꯑꯩ ꯃꯥꯡꯗ꯫ ꯑꯗꯒꯤ ꯀꯣꯏꯅ ꯆꯠꯂꯨꯔꯦ, ꯗꯤꯜ ꯇꯧꯕꯤꯔꯤꯕꯗꯨꯁꯨ ꯐꯖ ꯐꯖꯅ ꯇꯧꯕꯤꯗꯦꯕ, ꯈꯪꯉꯕ? ꯄꯨꯔꯥ ꯃꯊꯣꯡ ꯃꯔꯝ ꯈꯪꯗꯦ꯫ ꯃꯃꯥꯒꯤ ꯃꯤꯡꯗ ꯂꯩꯔꯝꯕ ꯄꯣꯠꯇꯨꯕꯨ ꯃꯆꯥꯒꯤ ꯃꯤꯡꯗ ꯄꯥꯟꯖꯜꯂꯝꯃꯦ꯫ ꯃ꯭ꯌꯨꯇꯦꯁꯟꯒꯗꯣ ꯄꯨꯔꯥ ꯁꯦꯔꯥꯟ ꯇꯨꯔꯥꯟ꯫ ꯑꯗꯨꯗꯨꯅꯅꯦꯕ ꯁꯤꯒꯨꯝꯕꯁꯦ ꯃꯃꯥꯡ ꯃꯃꯥꯡꯗ ꯊꯣꯛꯈ꯭ꯔꯦꯕ꯫ ꯍꯧꯖꯤꯛꯄꯨꯗꯤ ꯇꯧꯗ꯭ꯔꯦ, ꯆꯦꯛꯁꯜꯂꯣꯕ ꯌꯥꯔꯤꯈꯩ꯫ SDO, SDC ꯂꯩꯔꯤꯕ DC ꯑꯣꯐꯤꯁꯁꯤꯡꯁꯨ ꯌꯥꯝ ꯆꯦꯛꯁꯤꯟꯒꯗꯕꯅꯦꯕ꯫ ꯃ꯭ꯌꯨꯇꯦꯁꯟ ꯇꯧꯕ, ꯄꯥꯔꯇꯤꯁꯟ ꯇꯧꯕꯗ ꯅꯪꯒꯤ ꯏꯃꯥꯒꯤ ꯃꯤꯡꯗ ꯂꯩꯕꯁꯦ ꯏꯃꯥꯗꯨ ꯀꯧꯔꯛꯑꯣ, ꯏꯃꯥꯒꯤ ꯑꯌꯥꯕ ꯂꯧꯔꯕ꯭ꯔꯥ? ꯐꯣꯇꯣ ꯅꯨꯡꯇꯣ ꯀꯥꯞꯇꯅ ꯁꯣꯏ ꯁꯥꯡꯗꯣ ꯑꯣꯐꯤꯁꯇ ꯇꯧꯒꯗꯕꯅꯦꯕ꯫ ꯑꯗꯣ ꯊꯥꯏꯅꯒꯤ ꯋꯥꯅꯦꯕ ꯁꯤꯁꯦ, ꯊꯥꯏꯅ ꯃꯣꯏ ꯇꯧꯔꯤꯉꯩꯗ ꯈꯪꯍꯧꯗꯦ꯫ ꯑꯗꯨꯒ ꯃꯃꯥꯁꯤꯁꯨ ꯁꯦꯕꯥ ꯇꯧꯕꯤꯗꯦ꯫ ꯂꯝ ꯁꯤꯁꯤꯒꯗꯕ ꯃꯤꯅꯥꯏ ꯃꯆꯥ꯫ ꯅꯇꯨ ꯅꯇꯨꯗꯣ ꯊꯤꯔꯛꯑꯒ, ꯅꯆꯥ ꯅꯇꯨꯗꯣ ꯊꯤꯔꯛꯑꯒ, ꯑꯗꯨꯒ ꯅꯣꯏꯅ ꯃꯃꯥ ꯃꯃꯥ ꯑꯣꯏꯕꯁꯤꯡꯁꯤꯕꯨ, ꯃꯄꯥ ꯑꯣꯏꯕꯁꯤꯡꯁꯨ ꯂꯨꯅ ꯇꯧꯕꯤꯗꯕ꯫ ꯑꯗꯨꯗꯨꯅꯅꯦ ꯑꯣꯜ ꯑꯦꯖ ꯍꯣꯝꯗ ꯏꯃꯥ ꯑꯍꯜ ꯃꯌꯥꯝ ꯂꯩꯔꯤꯁꯦ꯫ ꯑꯃꯁꯨꯅꯦ ꯈꯪꯉꯕ ꯏꯆꯦ, ꯀꯞꯄꯛꯀꯅꯣꯕ, ꯑꯩ ꯃꯥꯡꯗ ꯀꯞꯄꯛꯀꯅꯣꯕ, ꯊꯋꯥꯏ ꯅꯨꯡꯉꯥꯏꯇꯦꯕ꯫ ꯃꯃꯥ ꯃꯄꯥꯗꯨꯅꯅꯦ ꯈꯕꯔꯗ ꯍꯥꯞꯀꯦꯅ ꯂꯥꯛꯏꯕ꯫ ꯃꯃꯧꯒ ꯃꯆꯥꯅꯒꯅ ꯊꯤꯅ ꯇꯧꯕꯤꯔꯦꯅ꯫ ꯑꯗꯨꯗ ꯑꯩꯉꯣꯟꯗꯁꯨ ꯐꯣꯟ ꯇꯧꯔꯒ ꯄꯨꯂꯤꯁꯇ ꯄꯥꯎ ꯄꯤꯔꯒ ꯄꯨꯂꯤꯁꯅ ꯃꯤꯁꯤꯡꯗꯣ ꯀꯧꯈꯠꯂꯒ ꯋꯥꯔꯅꯤꯡ ꯄꯤꯔꯒ ꯊꯥꯈ꯭ꯔꯦꯕ꯫ ꯑꯗꯨꯒꯨꯝꯕ ꯃꯃꯥ ꯂꯝꯁꯤ ꯁꯤꯒꯗꯕ ꯃꯤꯅꯥꯏ ꯃꯆꯥ ꯆꯥꯛꯊꯨꯁꯤꯡ ꯃꯌꯥꯝ ꯂꯩꯌꯦꯕ, ꯈꯪꯉꯕ? ꯅꯄꯨꯟꯁꯤꯒꯤ ꯑꯣꯏꯅ ꯎꯠꯀꯤ ꯃꯄꯩꯅ ꯇꯨꯝꯕ, ꯈꯪꯉꯕ? ꯃꯤꯅꯥꯏ ꯃꯆꯥ ꯍꯥꯏꯒꯦ ꯅꯣꯏ ꯂꯣꯏꯅꯃꯛ꯫ ꯀꯔꯝꯕ ꯃꯤꯑꯣꯏꯕꯅꯣ ꯃꯤꯅꯥꯏ ꯍꯥꯏꯁꯦ, ꯂꯝꯁꯤ ꯁꯤꯒꯗꯕ ꯍꯥꯏꯁꯦ? ꯃꯃꯥꯅ ꯃꯄꯥꯕꯨ ꯑꯍꯜ ꯑꯣꯏꯔꯒ ꯂꯨꯅ ꯇꯧꯗꯕ, ꯃꯃꯥ ꯃꯄꯥꯒꯤ ꯅꯠꯇꯦꯕ, ꯃꯆꯥ ꯀꯧꯕꯅꯤ꯫ ꯑꯩꯅ ꯍꯥꯏꯕꯗꯤ ꯑꯗꯨꯗꯨꯅꯅꯦꯕꯀꯣ, ꯑꯍꯜ ꯑꯣꯏꯕꯁꯤꯡ ꯑꯩ ꯋꯥ ꯍꯥꯏꯒꯦ, ꯏꯃꯥ ꯃꯄꯥ ꯑꯣꯏꯕꯁꯤꯡ ꯋꯥ ꯍꯥꯏꯒꯦ꯫ ꯏꯃꯥ ꯀꯣ, ꯑꯧ ꯆꯪꯕꯤꯔꯣ, ꯅꯈꯣꯏꯒꯤ ꯃꯃꯥ, ꯃꯆꯥ ꯑꯍꯨꯝ ꯄꯣꯛꯑꯦꯕ꯫ ꯃꯥꯗꯤ ꯅꯨꯡꯁꯤꯔꯕꯅꯤꯅ ꯃꯆꯥ ꯑꯍꯨꯝꯗꯨꯗ ꯃꯤꯡꯗꯨ ꯂꯣꯏꯅ ꯄꯥꯟꯕꯤꯔꯦꯕ꯫ ꯃꯥꯒꯤꯗꯤ ꯄꯥꯜꯍꯧꯗ꯭ꯔꯦꯕ꯫ ꯁꯤꯁꯨ ꯀꯦꯁ ꯊꯣꯛꯑꯦꯕ꯫ ꯑꯗꯨꯒ ꯃꯃꯥꯗꯣ ꯇꯥꯟꯊꯣꯔꯛꯄꯁꯨ ꯌꯥꯎꯋꯦꯕ꯫ ꯑꯗꯨꯗꯨꯅꯅꯤ ꯑꯍꯜ ꯑꯣꯏꯕꯁꯤꯡ, ꯅꯈꯣꯏꯒꯤꯁꯨ ꯁꯔꯨꯛ ꯌꯥꯎꯅ ꯄꯥꯔꯇꯤꯁꯟ ꯇꯧ꯫ ꯑꯗꯨꯒ ꯅꯈꯣꯏꯕꯨ ꯂꯨꯅ ꯇꯧꯕꯤꯔꯤꯕ ꯅꯆꯥ ꯅꯤꯉꯣꯜ ꯑꯣꯏꯒꯦꯔꯥ, ꯄꯤꯕꯥ ꯑꯣꯏꯒꯦꯔꯥ, ꯑꯇꯣꯞꯄ ꯃꯤ ꯑꯣꯏꯒꯦꯔꯥ, ꯑꯗꯨꯗꯅꯦ ꯄꯤꯌꯨ꯫ ꯅꯈꯣꯏꯕꯨ ꯁꯦꯕꯥ ꯇꯧꯕꯤꯕ, ꯅꯈꯣꯏꯕꯨ ꯀꯣꯟꯕꯤꯕ, ꯅꯈꯣꯏꯕꯨ ꯐꯖꯅ ꯑꯌꯨꯛ ꯅꯨꯡꯊꯤꯟ ꯅꯨꯡꯗꯥꯡ ꯆꯥꯛ ꯄꯤꯖꯗꯅ ꯁꯦꯕꯥ ꯇꯧꯔꯤꯕ ꯃꯤꯗꯨꯗꯅꯦ ꯅꯈꯣꯏꯒꯤ ꯄ꯭ꯔꯣꯄꯔꯇꯤ ꯁꯤꯟꯅꯧ꯫ ꯃꯁꯥꯅ ꯇꯥꯕ ꯅꯠꯇ꯭ꯔꯣ, ꯏꯃꯥ? ꯆꯨꯝꯃꯤ, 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 ꯏꯆꯥ꯫ ꯑꯗꯣ ꯀꯞꯀꯅꯨ, ꯀꯞꯀꯅꯨ, ꯀꯞꯀꯅꯨ꯫ ꯑꯩꯉꯣꯟꯗ ꯊꯧꯅꯥ ꯐꯒꯗꯕꯅꯦ꯫ ꯅꯪ ꯀꯩꯗꯧꯕꯒꯤ ꯑꯍꯜ ꯑꯣꯏꯔꯦ? ꯅꯪ ꯍꯧꯖꯤꯛ ꯃꯣꯏꯅ ꯌꯥꯅꯔꯒ ꯍꯧꯖꯤꯛꯀꯤ ꯄꯣꯏꯟꯗꯣ ꯐꯖꯅ ꯄꯥꯔꯇꯤꯁꯟ ꯇꯧꯔꯣ ꯍꯥꯏꯌꯣ꯫ ꯅꯠꯇ꯭ꯔꯒꯗꯤ ꯇ꯭ꯔꯤꯕꯨꯅꯦꯜꯅ ꯊꯥꯁꯤ ꯃꯣꯏ ꯂꯣꯏ ꯂꯣꯡꯅꯤ꯫ ꯀꯩꯗꯧꯕꯒꯤ ꯀꯤꯗꯣꯏꯅꯣ ꯅꯪ? ꯁꯦꯅꯤꯌꯔ ꯁꯤꯇꯤꯖꯦꯟ ꯑꯃꯕꯨ ꯃꯃꯥ ꯑꯃꯁꯨ ꯑꯌꯥꯕꯁꯨ ꯌꯥꯎꯔꯝꯗꯅ ꯀꯩꯝꯇ ꯈꯪꯉꯝꯗꯅ ꯃꯆꯥꯅꯨꯄꯥꯗꯨꯅ ꯃꯤꯡ ꯄꯥꯟꯖ ꯂꯩꯔꯝꯃꯦ ꯍꯥꯏꯕ꯫ ꯑꯗꯨꯛ ꯆꯥꯎꯈ꯭ꯔꯕ ꯂꯝꯗꯣ꯫ ꯀꯔꯤ? ꯀꯔꯝ ꯖꯒꯠꯀꯤ ꯅꯣꯏ ꯇꯧꯔꯣ? ꯅꯣꯏ ꯖꯒꯠꯀꯤ ꯃꯃꯥ ꯃꯄꯥꯗ ꯎꯁꯤꯠꯇꯕ, ꯃꯃꯥ ꯃꯄꯥꯒꯤ ꯄꯥꯔꯃꯤꯁꯟ ꯌꯥꯎꯗꯅ ꯍꯤꯡꯒꯣꯜ ꯄꯇꯥ ꯄꯥꯊꯣꯛ ꯄꯥꯁꯤꯟꯕ ꯅꯇꯤꯛ ꯂꯩꯕ ꯅꯣꯏ ꯇꯧꯔꯣ꯫ ꯑꯩꯅ ꯊꯦꯡꯅꯅꯤ ꯂꯣꯏꯅ꯫ ꯊꯦꯡꯅꯅꯤꯕ꯫ ꯆꯠꯂꯨꯔꯣ, ꯗꯤꯃꯥꯔꯀꯦꯁꯟꯗꯣ ꯇꯧꯔꯣꯀꯣ꯫ ꯄꯣꯏꯟꯗꯣ ꯁꯨꯔꯝꯃꯒꯗꯤ ꯃꯣꯏꯅ ꯍꯥꯏꯔꯤꯕ, ꯌꯥꯅꯔꯤꯕ ꯄꯣꯏꯟꯗꯣ ꯂꯧꯔꯣ ꯏꯃꯥ ꯀꯣ꯫ ꯀꯔꯤꯒꯨꯝꯕ ꯄꯣꯏꯟꯗꯣ ꯁꯨꯔꯝꯗ꯭ꯔꯒ ꯅꯣꯏꯅ ꯍꯥꯏꯔꯤꯕ ꯄꯣꯏꯟ ꯑꯗꯣ ꯇꯥꯅ ꯄꯣꯏꯟ ꯄꯤꯔꯛꯇ꯭ꯔꯒꯗꯤ ꯇ꯭ꯔꯤꯕꯨꯅꯦꯜ ꯀꯦꯁ ꯊꯥꯖꯤꯟꯁꯦ꯫ ꯃꯗꯨꯒꯤ ꯂꯣꯏꯅꯃꯛ ꯑꯩ ꯃꯇꯦꯡ ꯄꯥꯡꯕꯤꯒꯦ꯫ ꯃꯣꯏ ꯂꯣꯏ ꯂꯣꯡꯅꯤꯕ꯫ ꯆꯥꯛꯊꯨ ꯃꯤꯅꯥꯏ ꯃꯆꯥ, ꯂꯝꯁꯤ ꯁꯤꯒꯗꯕ꯫ ꯏꯃꯥꯅ ꯅꯣꯏꯕꯨ ꯊꯥꯕꯨꯝ 10 ꯅꯥꯄꯨꯔꯒ ꯅꯣꯏꯕꯨ, ꯅꯣꯏ ꯅꯇꯨ ꯊꯤꯔꯤꯗꯣ, ꯅꯇꯨ ꯅꯆꯥ ꯂꯩꯔꯤꯕꯗꯣ ꯍꯧꯖꯤꯛ ꯅꯊꯤ ꯅꯌꯨꯡꯗꯣ ꯏꯃꯥꯅ ꯁꯦꯡꯕꯤꯔꯛꯏꯅꯦ꯫ ꯏꯃꯥꯒꯤ ꯈꯣꯝꯂꯥꯡꯗꯣ ꯄꯤꯊꯛꯑꯒ ꯅꯣꯏ ꯆꯤꯟꯗꯝꯃꯒ ꯅꯣꯏ ꯆꯥꯎꯔꯤꯕ ꯅꯠꯇ꯭ꯔꯣ, ꯃꯤꯅꯥꯏ ꯃꯆꯥ? ꯃꯃꯥ ꯃꯄꯥ ꯂꯨꯅ ꯇꯧꯗꯕ ꯃꯁꯤꯐꯥꯎ ꯑꯩ ꯁꯥꯎꯅꯤꯡꯕꯅꯤ ꯁꯨꯗꯦꯕ, ꯈꯪꯉꯕ? ꯑꯩ ꯄ꯭ꯔꯥꯟ ꯑꯣꯏꯅ ꯄꯣꯛ ꯄꯣꯛ ꯆꯥꯛꯑꯦꯕ꯫ ꯅꯣꯏꯕꯨ ꯄꯝꯅꯕ ꯆꯥꯎꯅꯕ ꯀꯗꯥꯏꯗ ꯀꯩ ꯇꯧꯔꯒꯦꯅ ꯂꯥꯏꯔꯤꯛ ꯂꯥꯏꯁꯨ ꯇꯝꯍꯟꯗꯅ ꯅꯣꯏꯅ ꯁꯦꯕꯥ ꯇꯧꯒꯗꯕ ꯅꯠꯇ꯭ꯔꯣ? ꯅꯣꯏ ꯅꯇꯨꯗꯨꯅ꯫ ꯅꯅꯦꯝꯕꯣꯛꯇꯣ ꯑꯍꯜ ꯑꯣꯏꯔꯛꯑꯒꯗꯤ ꯑꯉꯥꯡ ꯑꯣꯜꯂꯦ, ꯑꯍꯜ ꯑꯣꯏꯔꯒꯗꯤ ꯃꯤꯒꯤ ꯆꯥꯕ, ꯑꯁ, ꯈꯪꯗꯦ, ꯉꯥꯡꯅꯤꯡꯗꯦ, ꯉꯥꯡꯅꯤꯡꯗꯦ, ꯌꯥꯝ ꯉꯥꯡꯅꯤꯡꯗꯦꯀꯣ, ꯉꯥꯡꯅꯤꯡꯗꯦ ꯑꯩꯅ ꯍꯥꯏꯁꯤꯅꯦ꯫ ꯂꯣꯏꯔꯕꯅꯦ ꯑꯁꯤꯒꯨꯝꯕ ꯀꯝꯃꯨꯅꯤꯇꯤꯅꯦ ꯑꯩꯈꯣꯏꯁꯦ꯫ ꯃꯁꯤꯡ ꯍꯦꯟꯒꯠꯂꯛꯑꯦꯕ ꯁꯤꯒꯨꯝꯕ꯫ ꯍꯧꯖꯤꯛꯇꯤ ꯅꯤꯉꯣꯜꯒꯤ ꯃꯄꯥꯝꯗ ꯍꯜꯂꯛꯀꯦꯔꯥ ꯍꯜꯂꯣꯏꯒꯦꯔꯥ, ꯔꯥꯏꯠ, ꯏꯀ꯭ꯋꯦꯜ ꯔꯥꯏꯠ꯫ ꯑꯗꯨꯕꯨ ꯃꯤꯅꯨꯡꯒꯤ ꯃꯤꯅꯨꯡꯁꯤꯅꯀꯣ, ꯏꯕꯨꯡ ꯏꯄꯥꯎꯁꯦ ꯅꯨꯡꯉꯥꯏꯅ ꯂꯩꯖꯁꯅꯨ ꯅꯠꯇ꯭ꯔꯥ? ꯆꯨꯝꯃꯤ ꯆꯨꯝꯗꯦ? ꯏꯕꯨꯡ ꯏꯄ꯭ꯋꯥꯁꯦ ꯅꯨꯡꯉꯥꯏꯅ ꯂꯩꯖꯁꯅꯨ ꯍꯥꯏꯅ ꯇꯧꯖꯕꯒꯤ ꯋꯥꯅꯤ꯫ ꯅꯣꯏꯅꯒꯅꯦ, ꯅꯪꯒꯤ ꯅꯆꯟ ꯅꯆꯦꯗꯒ ꯎꯁꯤꯜꯂꯛꯇ꯭ꯔꯒꯗꯤꯀꯣ, ꯇꯧꯔꯛꯀꯅꯤꯕ꯫ ꯅꯆꯟ ꯅꯆꯦꯗ ꯎꯁꯤꯠꯇꯕ꯫ ꯑꯗꯨꯗꯒꯤ ꯃꯌꯥꯝ ꯑꯃ ꯂꯩꯌꯦꯕ, ꯁꯤꯒꯨꯝꯕ ꯋꯥꯔꯤ ꯃꯌꯥꯝꯁꯨ ꯂꯩꯌꯦꯕ, ꯈꯪꯉꯕ? ꯇꯧꯔꯛꯀꯅꯣꯕ꯫ ꯑꯃꯁꯨ ꯂꯩꯌꯦꯕ, ꯑꯗꯨꯗꯨꯅ ꯀꯣꯟꯅ ꯇꯧꯔꯛꯀꯦ꯫ ꯑꯗꯨꯗꯨꯅ ꯀꯩꯇꯧꯏ? ꯃꯇꯨꯗꯣ ꯊꯤꯔꯦ꯫ ꯑꯇꯣꯝꯕꯤꯒ, ꯑꯇꯣꯝꯕꯤ ꯀꯣꯏꯁꯜꯂꯒ, ꯑꯇꯣꯝꯕꯤ ꯃꯄꯥꯝꯗ ꯂꯩꯔꯒ, ꯃꯇꯨ ꯑꯍꯟꯒꯤ ꯃꯆꯥꯗꯨꯒ ꯃꯄꯥꯝꯗ ꯂꯩꯔꯒ, ꯁꯣꯇꯣ ꯄꯤꯕꯤꯗꯕ, ꯀꯩꯝꯇ ꯃꯥꯒꯤ ꯃꯄꯥ ꯑꯃꯒꯤ ꯂꯤꯒꯦꯜ ꯐꯥꯗꯔ ꯑꯣꯏꯕꯒꯤ, ꯂꯤꯒꯦꯜ ꯄꯦꯔꯦꯟꯁ ꯑꯃ ꯑꯣꯏꯕꯒꯤ ꯀꯩꯝꯇ ꯃꯇꯦꯡ ꯄꯥꯡꯕꯤꯗꯕ ꯃꯌꯥꯝꯅꯦ꯫ ꯑꯗꯨꯅ ꯃꯧ ꯑꯍꯟ ꯃꯌꯥꯝ ꯑꯃ ꯋꯥꯔꯤꯕ, ꯃꯄꯥꯝꯗ ꯂꯩ ꯂꯩꯅ ꯅꯥꯁꯜꯂꯛꯄ, ꯃꯆꯥꯒꯤ ꯀꯦꯔꯤꯌꯔ ꯃꯊꯥ ꯁꯥꯖꯜꯂꯛꯄ, ꯑꯗꯨꯒ ꯃꯣꯏꯅ ꯑꯇꯣꯝꯕꯤꯗ, ꯑꯇꯣꯝꯕꯤ ꯀꯣꯏꯔꯒ ꯑꯇꯣꯝꯕꯤꯅ ꯆꯂꯥꯏꯕꯁꯨ ꯃꯌꯥꯝ ꯂꯩꯕ ꯃꯅꯤꯄꯨꯔꯁꯦ꯫ ꯆꯥꯎꯈꯠꯇꯕ, ꯅꯣꯏ ꯃꯤꯒꯤ ꯚꯦꯂꯨ ꯈꯪꯗꯕ, ꯂꯣꯏꯅꯃꯛꯅꯦ ꯑꯩꯅ ꯍꯥꯏꯁꯦ꯫ ꯃꯤꯒꯤ ꯚꯦꯂꯨ ꯈꯪꯗꯕ, ꯃꯤꯒꯤ ꯇꯧꯕꯤꯃꯜ ꯈꯪꯗꯕ, ꯃꯃꯥ ꯃꯄꯥꯕꯨ ꯃꯤꯅꯨꯡꯁꯤ ꯄꯤꯕꯤꯗꯕ, ꯃꯃꯥ ꯃꯄꯥꯕꯨ ꯑꯣꯠꯄ, ꯅꯄꯨꯟꯁꯤ ꯑꯗꯣ ꯃꯤꯅꯥꯏ ꯍꯥꯏꯕ ꯃꯤꯅꯥꯏꯗꯣ ꯑꯣꯏ ꯎꯠꯀꯦ ꯃꯄꯣꯏꯅ ꯇꯨꯝꯃꯨ, ꯈꯪꯉꯕ? ꯕꯦꯁꯥ ꯍꯥꯏꯅꯤꯡꯉꯦ꯫ ꯅꯣꯏ ꯅꯇꯨꯗꯣ ꯕꯦꯁꯥ ꯍꯥꯏꯕ ꯋꯥꯏꯁꯦ ꯍꯥꯏꯅꯤꯡꯉꯦ ꯑꯩꯅ, ꯈꯪꯉꯕ? ꯑꯩ ꯁꯥꯎꯅꯤꯡꯉꯦꯕ ꯌꯥꯝꯅ, ꯈꯣꯏꯗꯧ ꯌꯥꯝ ꯁꯥꯎꯅꯤꯡꯉꯦꯕ ꯑꯌꯨꯛꯁꯤꯗ꯫ ꯀꯞꯄ ꯂꯩꯔꯦꯕꯁꯦ꯫ ꯁꯦ ꯏꯃꯥ, ꯍꯧꯖꯤꯛꯀꯤ ꯄꯣꯠꯇꯣ ꯑꯩꯅ ꯐꯣꯟ ꯋꯥꯔꯤ ꯁꯥꯟꯅꯕꯤꯔꯦꯗꯅ, ꯐꯣꯟ ꯋꯥꯔꯤ ꯁꯥꯟꯅꯔꯦ, ꯑꯗꯨꯗ ꯇꯧꯔꯣꯀꯣ꯫ ꯑꯗꯨꯗꯅꯦ ꯃꯔꯣꯟꯗꯣ ꯑꯩꯉꯣꯟꯗ ꯍꯥꯏꯔꯛꯑꯣ, ꯑꯗꯨ ꯅꯠꯇ꯭ꯔꯒꯗꯤ ꯇ꯭ꯔꯤꯕ꯭ꯌꯨꯅꯦꯜ ꯀꯦꯁ ꯊꯥꯖꯟꯁꯤꯕ꯫ ꯌꯥꯔꯕ? ꯃꯤꯋꯥ ꯋꯥꯊꯤꯁꯦ ꯁꯨꯡꯂꯧ ꯂꯧꯗꯦꯕ, ꯗꯔꯀꯥꯔ ꯑꯣꯏꯗꯦꯕ, ꯗꯔꯀꯥꯔ ꯁꯨꯡꯑꯣꯏ ꯑꯣꯏꯗꯦ ꯍꯥꯏꯕꯅꯤꯗ꯫ ꯑꯁ, ꯃꯤꯅ ꯀꯔꯤ ꯉꯥꯡꯅꯈꯤꯅꯤ, ꯁꯣꯁꯥꯏꯇꯤꯅ ꯀꯔꯤ ꯉꯥꯡꯅꯈꯤꯅꯤ, ꯑꯗꯨꯅ ꯐꯖꯩꯒ ꯐꯖꯗꯦꯒ ꯀꯛꯏꯒ ꯀꯛꯇꯦꯒ꯫ ꯑꯩꯒꯤ ꯂꯨꯍꯣꯡꯕ ꯃꯇꯝꯗ ꯑꯗꯨ ꯄꯨꯔꯛꯏꯒ ꯄꯨꯔꯛꯇꯦꯒ, ꯑꯩꯅ ꯑꯩꯒꯤ ꯁꯦꯟꯊꯣꯛꯀꯤ ꯂꯝꯕꯤ ꯉꯥꯡꯕꯒꯤ ꯚꯥꯎꯗꯨꯗ ꯂꯧꯁꯤꯜꯂꯒꯗꯤ ꯆꯥꯟꯅꯕꯗꯨ ꯌꯥꯔꯣꯏ ꯍꯥꯏꯕꯅꯤꯗ꯫ ꯂꯩꯃꯤꯟꯅꯕ ꯌꯥꯔꯣꯏ, ꯑꯝꯇ ꯅꯨꯡꯉꯥꯏꯔꯣꯏ ꯍꯥꯏꯕꯅꯤꯗ꯫ ꯃꯤꯒꯤ ꯃꯤꯋꯥꯗ ꯍꯤꯡꯒꯅꯣꯕ꯫ ꯅꯣꯏ ꯅꯄꯨꯟꯁꯤꯗꯣ ꯃꯤꯒꯤ ꯃꯤꯋꯥꯗ ꯍꯤꯡꯒꯅꯣꯕ꯫ ꯅꯣꯏꯅ ꯀꯅꯥꯗ ꯀꯔꯤ ꯀꯥꯏꯔꯨꯔꯒꯦ? ꯅꯣꯏꯅ ꯀꯅꯥꯗ ꯀꯔꯤ ꯂꯥꯜꯂꯨꯔꯒꯦ? ꯑꯁ, ꯃꯥꯗꯤ ꯑꯗꯨ ꯇꯧꯕꯅꯤ, ꯃꯥꯗꯤ ꯑꯗꯨ ꯇꯧꯕꯅꯤ꯫ ꯄ꯭ꯔꯨꯐ ꯄꯨꯊꯣꯔꯛꯑꯣ꯫ ꯄꯨꯊꯣꯔꯛꯑꯣ, ꯉꯥꯡꯅꯔꯁꯤ, ꯋꯥꯔꯤ ꯁꯥꯟꯅꯔꯁꯤ꯫ ꯑꯗꯨ ꯑꯩ ꯋꯥ ꯑꯃ ꯍꯥꯏꯒꯦꯕ꯫ ꯑꯩ ꯋꯥ ꯑꯝꯇ ꯍꯥꯏꯖꯒꯦꯕꯀꯣ, ꯃꯣꯏꯔꯥꯡꯊꯦꯝ ꯁꯅꯥꯃꯍꯤ ꯔꯤꯌꯥ ꯎꯁꯤꯖꯥ꯫ ꯑꯩ ꯋꯥ ꯑꯝꯇ ꯍꯥꯏꯒꯦꯕ꯫ ꯅꯪ ꯃꯤꯒꯤ ꯃꯥꯒꯤ ꯅꯨꯄꯥ ꯑꯃꯗꯨ ꯗ꯭ꯔꯒ ꯑꯦꯗꯤꯛ ꯑꯣꯏꯔꯝꯃꯦ, ꯗ꯭ꯔꯒ ꯑꯦꯗꯤꯛ ꯑꯣꯏꯔꯝꯕꯗꯨꯗꯒꯤ ꯁꯦꯟꯇꯔꯗ ꯂꯩꯔꯒ ꯔꯤꯀꯣꯚꯔꯤ ꯑꯣꯏꯔꯒ ꯃꯥꯁꯦ ꯐꯔꯦꯕ꯫ ꯉꯥꯡꯅꯐꯝ ꯀꯩ ꯃꯔꯤ ꯊꯣꯛꯀꯦꯕ? ꯍꯥꯏꯕ, ꯃꯥꯒꯤ ꯃꯆꯥꯗꯨꯗꯤꯅꯦ ꯍꯟꯗꯛ ꯊꯕꯛ ꯈꯟꯈ꯭ꯔꯤꯌꯦ, ꯃꯥꯒꯤ ꯃꯆꯥꯗꯣ ꯍꯟꯗꯛꯇꯤꯅꯦ ꯂꯨꯍꯣꯡꯗꯣꯔꯤ, ꯅꯨꯄꯤ ꯆꯦꯜꯂꯤ꯫ ꯑꯣ, ꯀꯔꯝꯕ ꯃꯆꯥꯅꯨꯄꯥꯅꯣ? ꯑꯦꯛꯖꯥꯝꯄꯜ ꯑꯣꯏꯅ ꯑꯩꯅ ꯌꯨꯔꯦꯀꯥ ꯁꯅꯥꯁꯝꯁꯤꯗ ꯂꯧꯈꯠꯆꯔꯒꯦꯕ꯫ ꯍꯩꯃꯥ, ꯌꯨꯔꯦꯀꯥ ꯁꯅꯥꯁꯝꯗꯨꯗꯣ ꯂꯨꯍꯣꯡꯗꯣꯔꯤꯌꯦ꯫ ꯍꯩꯃꯥ, ꯌꯨꯔꯦꯀꯥ ꯁꯅꯥꯁꯝ ꯍꯥꯏꯁꯦ ꯀꯩꯅꯣ? ꯍꯣ, ꯃꯅꯤꯡꯒꯤꯅꯦ, ꯇꯥꯗ ꯈꯨꯔꯥ ꯍꯣꯏꯒꯤꯅꯦ, ꯃꯔꯥ ꯃꯆꯥꯅꯨꯄꯤꯅꯦ, ꯃꯇꯝ ꯑꯃ ꯀ꯭ꯂꯕꯇꯒ ꯐꯥꯈꯤꯕꯗꯣ, ꯗ꯭ꯔꯒ ꯅꯝꯕꯔ 4 ꯀꯥꯔꯝꯗꯅ ꯐꯥꯈꯤꯕꯗꯣ, ꯍꯣ, ꯍꯣ, ꯑꯗꯨꯗꯣ ꯂꯨꯍꯣꯡꯗꯣꯔꯤꯌꯦ꯫ ꯁꯤꯒꯨꯝꯕꯒꯤ ꯃꯊꯣꯡ ꯃꯔꯝ ꯈꯪꯗꯕ ꯊꯥꯔꯠ ꯀ꯭ꯂꯥꯁ, ꯁꯤꯒꯨꯝꯕ ꯊꯥꯔꯠ ꯀ꯭ꯂꯥꯁ ꯁꯣꯁꯥꯏꯇꯤ, ꯁꯤꯒꯨꯝꯕ ꯃꯤ ꯋꯥ ꯉꯥꯡꯅꯕ꯫ ꯑꯩꯗꯤꯅꯦ, ꯍꯦꯛ ꯑꯩꯒꯤ ꯏꯃꯥꯡꯗꯒ ꯑꯗꯨꯃꯥꯏꯅ ꯉꯥꯡꯉꯒꯗꯤ ꯑꯩꯗꯤ ꯈꯠꯅꯒꯗꯕ ꯅꯨꯄꯤꯅꯦ ꯑꯩꯈꯣꯏꯗꯤ, ꯈꯪꯉꯦꯗꯅ? ꯈꯪꯉꯕ? ꯁꯨꯃꯤꯅ ꯍꯥꯏꯔꯤꯁꯦ, ꯌꯨꯔꯦꯀꯥ ꯁꯅꯥꯁꯝꯗ ꯍꯥꯏꯔꯁꯤꯕ꯫ ꯃꯥꯒꯤ ꯑꯐꯠꯇꯕꯗꯣ ꯀꯣꯊꯣꯛꯑꯒ ꯅꯩꯅꯕꯤꯕꯗꯣ꯫ ꯍꯩꯃꯥ, ꯌꯨꯔꯦꯀꯥ ꯁꯅꯥꯁꯝꯗꯣ ꯍꯣꯡꯗꯧꯔꯦꯌꯦ꯫ ꯐꯔꯦ, ꯐꯔꯦ, ꯃꯥꯗꯣ ꯒ꯭ꯌꯥꯟ ꯇꯥꯔꯝꯃꯅꯤ꯫ ꯐꯅꯅꯦ, ꯉꯥꯎꯁꯟꯅꯔꯝꯃꯒꯁꯨꯅꯦ, ꯒ꯭ꯌꯥꯟ ꯇꯥꯔꯒꯅꯦ, ꯑꯐꯕ ꯅꯨꯄꯥ ꯑꯃꯗꯅꯦ, ꯈꯪꯅꯗꯅꯅꯦ, ꯊꯨꯡꯅꯗꯅꯅꯦ ꯍꯣꯡꯉꯤꯗꯣ꯫ ꯐꯔꯦ, ꯐꯔꯦ, ꯃꯥꯒꯤ ꯄꯨꯟꯁꯤꯗꯣ ꯃꯔꯥꯏꯕꯛ ꯐꯕ ꯑꯣꯏꯔꯁꯅꯨ ꯀꯥꯏꯅꯒ ꯍꯥꯏꯕꯤꯗꯕꯗꯣ꯫ ꯀꯩ ꯍꯥꯏꯔꯝꯗꯣꯏꯕ? ꯍꯨ, ꯍꯨ, ꯃꯅꯤꯡꯒꯤ ꯇꯥꯗ ꯈꯨꯔꯥꯒꯤ ꯃꯆꯥꯅꯨꯄꯤ꯫ ꯍꯣ, ꯌꯨꯔꯦꯀꯥ ꯁꯅꯥꯁꯝꯗꯨꯅꯤ ꯏꯃꯥ꯫ ꯍꯩꯃꯥ, ꯌꯨꯔꯦꯀꯥ ꯁꯅꯥꯁꯝꯗꯨꯗꯤ ꯑꯩꯈꯣꯏꯒꯤ ꯅꯦꯅꯦꯁꯟ ꯀ꯭ꯂꯕꯀꯤꯗ, ꯑꯦꯛꯖꯥꯝꯄꯜꯅꯤꯀꯣ, ꯑꯩꯈꯣꯏ ꯀ꯭ꯂꯕꯇ ꯍꯥꯏꯁꯦ ꯍꯥꯏꯖꯤꯟꯕ ꯋꯥꯅꯤ꯫ ꯑꯩꯈꯣꯏꯒꯤ ꯍꯦꯛꯇ ꯅꯦꯅꯦꯁꯟ ꯀ꯭ꯂꯕꯇ ꯍꯦꯛꯇ ꯅꯝꯕꯔ 4 ꯐꯥꯔꯝꯃꯦꯅ ꯃꯌꯥꯝ ꯆꯪꯗꯅ ꯐꯨꯕꯒ ꯀꯥꯞꯄꯒ ꯇꯧꯈꯤꯕ ꯅꯨꯄꯤꯗꯨꯔꯣ? ꯍꯩꯃꯥ, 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 ꯍꯩꯃꯥ ꯍꯥꯏꯔꯤ꯫ ꯑꯁ, ꯃꯥꯒꯤ ꯅꯨꯄꯥꯗꯨꯅ ꯀꯅꯥꯗ? ꯑꯣꯟꯊꯣꯛꯅ ꯅꯨꯡꯉꯥꯏꯕꯤꯈꯤꯗꯦꯗ, ꯃꯔꯥꯏꯕꯛ ꯑꯣꯟꯊꯣꯛꯅ ꯊꯤꯈ꯭ꯔꯦꯗ꯫ ꯃꯥꯕꯨ ꯅꯝꯕꯔ 4ꯗꯨꯕꯨ ꯆꯥꯗ꯭ꯔꯦ ꯍꯥꯏꯕ꯭ꯔꯣ? ꯑꯣ, ꯁꯦꯟꯇꯔꯗ ꯊꯝꯃꯤꯌꯦ꯫ ꯑꯣ, ꯐꯔꯦꯌꯦ꯫ ꯑꯁ, ꯀꯅꯥ ꯈꯪꯅꯤ? ꯐꯥꯈꯤꯕ ꯏꯁꯩꯁꯨ ꯅꯣꯡ ꯐꯥꯎꯕ ꯉꯝꯒꯅꯤ꯫ ꯇꯧꯖ ꯁꯥꯖꯥꯏꯁꯦ ꯑꯩꯈꯣꯏ ꯃꯩꯇꯩ ꯃꯆꯥ ꯌꯥꯎꯅꯕꯤ꯫ ꯑꯐꯕꯗ ꯍꯥꯏꯗꯕꯗꯣ꯫ ꯃꯥ, ꯌꯨꯔꯦꯀꯥ ꯁꯅꯥꯁꯝꯗꯣ ꯍꯥꯟꯅ ꯉꯥꯎꯁꯟꯅꯔꯝꯃꯅꯤ꯫ ꯐꯔꯦꯗ, ꯐꯔꯦꯗ, ꯃꯥ ꯒ꯭ꯌꯥꯟ ꯇꯥꯔꯛꯇꯅꯅꯦ, ꯑꯐꯕ ꯅꯨꯄꯥ ꯑꯃ ꯐꯪꯗꯅ ꯍꯣꯡꯈꯤꯗꯣ, ꯃꯆꯥ ꯃꯁꯨꯗꯣ ꯐꯖꯅꯅꯦ ꯄꯣꯛꯇꯅ ꯈꯣꯠꯇꯅ ꯅꯨꯡꯉꯥꯏꯅ ꯄꯥꯟꯕ ꯑꯣꯏꯔꯁꯅꯨ, ꯇꯔꯨ ꯇꯔꯨ ꯈꯨꯗꯤꯡꯗ ꯃꯥꯏ ꯄꯥꯛꯄ ꯑꯣꯏꯁꯅꯨ꯫ ꯃꯈꯥ ꯇꯥꯅ ꯃꯥꯒꯤ ꯄꯨꯟꯁꯤꯗꯣ ꯐꯠꯇꯕꯅꯦ ꯃꯐꯝꯗꯅꯦ ꯆꯪꯗꯅꯕꯒꯤꯗꯃꯛꯇꯅꯦ ꯑꯣꯏꯔꯁꯅꯨ ꯍꯥꯏꯅꯗꯤ ꯄꯤꯗꯕꯗꯣ꯫ ꯐꯔꯦ, ꯐꯔꯦ, ꯐꯔꯦ꯫ ꯃꯥꯅ ꯐꯅ ꯁꯣꯏꯅꯤꯡꯕ ꯇꯧꯖꯁꯤꯗꯤ ꯃꯋꯥ ꯃꯄꯨꯔꯣꯏꯕ ꯑꯃ ꯂꯩꯈ꯭ꯔꯕꯅꯤꯅ, ꯃꯋꯥ ꯃꯄꯨꯔꯣꯏꯕ ꯑꯃꯗꯨꯅ ꯉꯥꯛꯂꯧ ꯑꯣꯏꯗꯅ ꯆꯩꯁꯨ ꯑꯣꯏꯗꯅ ꯈꯣꯠꯇꯅꯅꯦ, ꯁꯦꯝꯒꯠꯆꯅꯤ ꯍꯥꯏꯅꯅꯦ, ꯇꯧꯗꯕꯗꯣ꯫ ꯇꯧꯗꯕꯗꯣ꯫ ꯈꯪꯉꯕ? ꯆꯨꯝꯃꯤ ꯆꯨꯝꯗꯦ, ꯌꯥꯅꯤ ꯌꯥꯅꯤꯡꯗꯦ, ꯈꯨꯕꯥꯛ ꯐꯨꯖꯜꯂꯣ ꯅꯈꯣꯏ꯫ ꯑꯗꯨꯗꯤ ꯇꯧꯔꯣꯏꯕ, ꯈꯪꯉꯕ? ꯃꯣꯏꯅ ꯇꯧꯗꯣꯏꯁꯦ, ꯈꯪꯉꯕ? ꯍꯩꯃꯥ! ꯑꯗꯨꯗꯒꯤꯅꯦ, ꯍꯥ? ꯆꯨꯝꯃꯤ ꯆꯨꯝꯗꯦ ꯑꯩꯅ ꯍꯥꯏꯁꯦ? ꯆꯨꯝꯃꯤ ꯆꯨꯝꯗꯦ ꯑꯩꯅ ꯍꯥꯏꯁꯦ? ꯑꯩꯅ ꯉꯥꯡꯕꯁꯦ ꯇꯥꯗꯦ ꯅꯣꯏ, ꯇꯜꯂꯦ, ꯀꯩꯝꯇ ꯍꯥꯏꯕꯤꯗꯦ꯫ ꯑꯩꯅ ꯆꯨꯝꯃꯦ, ꯑꯩ ꯉꯥꯡꯉꯤꯁꯦ ꯆꯨꯝꯃꯤ ꯆꯨꯝꯗꯦ ꯀꯩꯝ ꯍꯥꯏꯕꯤꯗꯦ꯫ ꯅꯣꯏ ꯃꯣꯟꯗ꯭ꯔꯪ ꯑꯃꯗ ꯅꯣꯏ ꯂꯥꯏꯚ ꯌꯦꯡꯉ ꯃꯥꯜꯂꯦ ꯑꯩꯒꯤ ꯂꯥꯏꯚꯁꯦ꯫ ꯆꯨꯝꯃꯤ, ꯆꯨꯝꯗ꯭ꯔꯣ ꯑꯩꯅ ꯍꯥꯏꯁꯦ? ꯆꯨꯝꯗꯣꯏꯅꯦ ꯍꯥꯏꯁꯦ? ꯁꯤ ꯐꯖꯕꯅ ꯐꯖꯕꯅꯅꯦ, ꯒ꯭ꯌꯥꯟ ꯃꯦꯟ ꯇꯥꯗꯦ꯫ ꯊꯣꯡꯒꯥꯟ ꯑꯃ ꯊꯣꯛꯄ ꯌꯥꯔꯣꯏ ꯑꯩꯉꯣꯟꯗꯅꯦ, ꯅꯃꯧ ꯑꯣꯏꯖꯔꯒꯦ, ꯅꯃꯧ ꯑꯣꯏꯖꯔꯒꯦ꯫ ꯏꯁ, ꯀꯅꯥꯒꯤ ꯃꯊꯣꯟ ꯑꯍꯨꯝ ꯁꯥꯕ, ꯀꯅꯥꯒꯤ ꯗꯣꯛꯇꯔ ꯇꯝꯕ, ꯀꯅꯥꯒꯤ ꯄꯨꯂꯤꯁ ꯑꯣꯐꯤꯁꯥꯔ ꯑꯣꯏꯕ ꯀꯥꯏꯅꯒ ꯍꯔꯥꯎꯖꯔꯤꯕ ꯃꯆꯥꯅꯨꯄꯤ ꯐꯖꯕꯤ ꯄꯣꯛꯑꯦꯅ꯫ ꯍꯣꯏ! ꯀꯨꯆꯨꯒ ꯃꯨꯇꯛ ꯇꯧꯔꯒ ꯔꯥꯁꯤꯜꯂꯒ ꯆꯤꯔꯥꯏꯁꯤꯅꯒ ꯑꯥ ꯌꯧꯔꯒ ꯇꯥꯡꯕ ꯑꯩꯁꯦ ꯅꯣꯏ ꯅꯆꯥꯅꯨꯄꯤ ꯐꯖꯕꯤ ꯑꯦꯟꯖꯦꯂꯤꯅꯥ ꯈꯥꯏꯗꯦꯝꯗꯒ ꯍꯦꯟꯕ ꯅꯠꯇꯦ꯫ ꯑꯗꯨꯒꯗꯤ ꯀꯩꯗꯧꯔꯦ ꯑꯦꯟꯖꯦꯂꯤꯅꯥ ꯈꯥꯏꯗꯦꯝꯁꯦ? ꯅꯨꯄꯥꯗꯒꯤꯅꯦ ꯒꯣꯜ ꯗꯤꯒꯔ ꯑꯣꯏ ꯂꯩꯔꯝꯃꯦ ꯂꯥꯁꯇ꯫ ꯐꯖꯔꯕꯅꯤꯅ ꯑꯃꯁꯨ ꯀꯣꯏ, ꯑꯃꯁꯨ ꯀꯣꯏ, ꯑꯃꯁꯨ ꯀꯣꯏ꯫ ꯀꯣ? ꯑꯦꯟꯖꯦꯂꯤꯅꯥ ꯈꯥꯏꯗꯦꯝ ꯃꯃꯥꯅꯦ, ꯏꯕꯦꯝꯃ, ꯅꯪꯒꯤ ꯅꯆꯥ, ꯅꯪ ꯅꯃꯥꯟꯅꯕꯤ ꯁꯛꯊꯤꯕꯤ ꯑꯥꯔ ꯀꯦ ꯁꯟꯖꯤꯕꯤꯗꯣ ꯇꯤꯟꯅꯔꯨꯕ ꯌꯥꯕ ꯅꯠꯇꯦ꯫ ꯈꯪꯉꯕ? ꯑꯁ, ꯊꯤꯔꯤ ꯈꯨꯊꯤꯁꯤꯒꯅꯤ, ꯈꯪꯉꯕ? ꯅꯨꯄꯥꯅ ꯃꯔꯣꯟ ꯄꯥꯝꯃꯤꯕ ꯀꯅꯥꯝ ꯍꯥꯏꯕꯤꯗꯕꯁꯦ꯫ ꯅꯪ ꯇꯤꯟꯅꯔꯒꯅꯦ, ꯅꯪꯒꯤ ꯁꯪꯒ ꯅꯨꯄꯥ ꯑꯐꯕ ꯃꯌꯥꯝꯗꯣ ꯃꯥꯡꯈꯤꯗꯣꯏꯅꯤ ꯀꯥꯏ ꯍꯥꯏꯕꯤꯗꯣꯏꯕ꯫ ꯑꯗꯨꯒꯅꯦ, ꯑꯦꯟꯖꯦꯂꯤꯅꯥ ꯈꯥꯏꯗꯦꯝꯁꯤꯅꯅꯦ, ꯅꯨꯄꯥ ꯑꯍꯨꯝꯁꯦ ꯀꯣꯏꯔꯒꯅꯦ, ꯒꯣꯜ ꯗꯤꯒꯔ ꯑꯣꯏ ꯂꯩꯔꯝꯃꯤ꯫ ꯑꯗꯨꯒꯅꯦ, ꯑꯊꯤꯕꯤ ꯑꯩꯅꯅꯦ, ꯈꯪꯉꯕ? ꯑꯊꯤꯕꯤ ꯑꯩꯅꯅꯦ, ꯑꯁꯦꯡꯕꯤ ꯂꯩꯁꯥꯕꯤ ꯑꯣꯏ ꯂꯩꯔꯝꯃꯦ꯫ ꯋꯥꯔꯤ ꯍꯥꯏꯕꯨ ꯁꯤꯗ ꯂꯣꯏꯔꯦ꯫ ꯈꯪꯉꯕ? ꯂꯣꯏꯔꯦ꯫ ꯂꯣꯏꯔꯦ, ꯂꯣꯏꯔꯦ, ꯋꯥꯔꯤ ꯂꯣꯏꯔꯦ꯫ ꯁꯤꯅꯤ, ꯁꯤꯅꯤ ꯃꯅꯤꯄꯨꯔꯒꯤ ꯋꯥꯊꯤ ꯍꯥꯏꯁꯦ, ꯃꯤꯒꯤ ꯁꯣꯁꯥꯏꯇꯤꯒꯤ ꯋꯥꯊꯤ ꯍꯥꯏꯁꯦ꯫ ꯃꯁꯤꯗꯒ ꯅꯣꯏꯅꯒ ꯂꯨꯝꯅꯒ ꯂꯧꯁꯟꯗꯅ, ꯃꯁꯤꯗꯒ ꯅꯣꯏꯅ ꯃꯤꯒꯤ ꯑꯗꯨꯃꯥꯏꯅ ꯋꯥꯊꯤ ꯉꯥꯡꯅꯕꯗꯣ ꯅꯣꯏꯅꯒ ꯇꯥꯁꯟꯗꯅꯒ ꯇꯧꯗꯅꯒ, ꯁꯣꯁꯥꯏꯇꯤꯅ ꯀꯩ ꯍꯥꯏꯈꯤꯅꯤ ꯀꯥꯏꯅꯒ ꯈꯜꯂꯒ ꯂꯩꯕ꯫ ꯑꯦ, ꯇꯥꯅꯤꯡꯗꯦ, ꯇꯨꯃꯤꯟ ꯂꯩꯌꯨ, ꯑꯗꯨꯃꯥꯏꯅ ꯈꯟꯕ ꯌꯥꯝ ꯌꯥꯔꯣꯏ꯫ ꯌꯥꯝ ꯂꯩꯕꯗꯣ, ꯌꯥꯝ ꯂꯩꯖꯕꯗꯣ, ꯀꯩ ꯑꯣꯏ ꯁꯥꯗꯅ꯫ ꯑꯩꯒꯤ ꯐꯪꯕ ꯅꯨꯄꯥꯗꯨꯒꯤ ꯏꯃꯨꯡꯗꯨꯗꯤ ꯃꯔꯥꯏꯕꯛ ꯊꯝꯕꯥꯜ ꯁꯥꯕꯅꯦ꯫ ꯁꯃꯥ ꯂꯧꯗꯦꯍꯦ! ꯈꯪꯉꯕ? ꯑꯩꯅ ꯅꯨꯄꯥ ꯏꯃꯨꯡ ꯄꯥꯝꯃꯤꯁꯦ, ꯑꯦꯔꯥ, ꯑꯩꯒꯤ ꯏꯃꯧꯅꯤ ꯉꯥꯡꯅꯤꯡꯕ ꯉꯥꯡꯇꯣꯛ ꯗꯔꯀꯥꯔ ꯑꯣꯏꯗꯦ꯫ ꯑꯩꯅꯒ ꯂꯦꯞꯄꯤ ꯀꯥꯏꯅꯒ ꯁꯞꯄꯣꯔꯠ ꯇꯧꯕ ꯏꯅꯦꯝꯕꯣꯛ ꯏꯀꯨꯕꯣꯛ ꯄꯥꯝꯃꯦ꯫ ꯅꯨꯄꯥꯗꯨꯒꯤ ꯃꯆꯦ ꯑꯣꯏꯔꯁꯨ, ꯃꯌꯥꯝꯕ ꯑꯣꯏꯔꯒꯁꯨ, ꯃꯅꯥꯎꯄꯥ ꯑꯣꯏꯔꯁꯨ, ꯑꯩꯒꯤ ꯏꯇꯩꯃꯅꯤ, ꯑꯩꯒꯤ ꯏꯅꯥꯎꯅꯨꯄꯤꯅꯤ, ꯑꯩꯒꯤ ꯏꯆꯟꯅꯨꯄꯤꯅꯤ ꯀꯥꯏꯅꯒ ꯂꯦꯞꯄꯤꯕꯗꯣ ꯗꯔꯀꯥꯔ ꯑꯣꯏꯗꯦ꯫ ꯉꯥꯡꯅꯤꯡꯕ ꯉꯥꯡꯉꯣ꯫ ꯑꯩꯒꯤ ꯏꯃꯧ ꯅꯨꯄꯤ ꯑꯥꯔ ꯀꯦ ꯁꯟꯇꯤꯕꯤꯁꯦ ꯆꯤꯟ ꯀꯜꯂ ꯀꯩꯗꯧꯔꯒꯦ? ꯏꯆꯥ ꯅꯨꯄꯥꯅ ꯄꯥꯝꯃꯤꯕ ꯅꯨꯄꯤ꯫ ꯂꯣꯏꯔꯦ ꯁꯤꯗ ꯋꯥ꯫ ꯁꯨꯃꯥꯏꯅ ꯑꯩꯈꯣꯏꯁꯦ, ꯑꯩꯗꯤ ꯁꯞꯄꯣꯔꯠ ꯇꯧꯕ, ꯑꯩꯒꯤꯗꯃꯛꯇ ꯗꯤꯐꯦꯟꯁ ꯇꯧꯕꯤꯕꯅꯦ ꯅꯨꯄꯥꯗꯨꯗꯅꯦ ꯑꯩꯅ ꯌꯨꯝ ꯄꯥꯟꯗꯣꯏꯁꯦ꯫ ꯑꯗꯨ ꯅꯠꯇ꯭ꯔꯕ ꯀꯕꯤꯗ ꯌꯨꯝ ꯄꯥꯟꯗꯧꯕ ꯅꯠꯇꯦ ꯑꯩꯈꯣꯏ꯫ ꯗꯔꯀꯥꯔ ꯑꯣꯏꯗꯦ꯫ ꯈꯣꯏꯗꯧꯒ ꯆꯥꯡꯅꯦ꯫ ꯒꯣꯜ ꯗꯤꯒꯔꯁꯦ ꯅꯨꯄꯥꯗꯤ ꯈꯦꯠꯇꯣꯛꯄ ꯀꯧꯋꯦ, ꯈꯦꯠꯇꯣꯛꯄ, ꯆꯥꯊꯣꯛꯄ꯫ ꯈꯦꯠꯇꯣꯛꯄꯗꯣ ꯈꯪꯉꯕ? ꯑꯗꯨꯕꯨ ꯈꯪꯗ꯭ꯔꯣ? ꯃꯁꯤꯒꯤ ꯅꯨꯄꯥꯁꯦ, ꯀꯣꯛꯇꯥꯡꯕꯁꯦ꯫ ꯆꯨꯝꯗꯣꯏꯅꯦ ꯍꯥꯏꯁꯦ꯫ ꯁꯣꯁꯥꯏꯇꯤꯒꯤ ꯋꯥꯊꯤ ꯋꯥꯀꯣꯏ ꯀꯩꯗꯧꯕꯩ ꯂꯧꯗꯣꯏꯅꯣ? ꯅꯣꯏ ꯂꯧꯒꯗ ꯂꯧꯔꯣꯏꯗ꯭ꯔꯥ? ꯃꯤꯅ ꯀꯔꯤ ꯉꯥꯡꯅꯈꯤꯅꯤ, ꯃꯤꯅ ꯐꯖꯩ ꯍꯥꯏꯅꯈꯤꯅꯤ, ꯃꯤꯅ ꯊꯤ ꯍꯥꯏꯅꯈꯤꯅꯤ, ꯃꯤꯅꯅꯦ ꯄꯛꯆꯩ ꯄꯛꯆꯗꯦ, ꯃꯤꯅ ꯉꯥꯡꯅꯈꯤꯅꯤ ꯍꯥꯏꯕꯒꯤ ꯋꯥꯈꯜꯂꯣꯟꯗ ꯍꯤꯡꯉꯗꯤꯅꯦ ꯑꯩꯈꯣꯏ ꯆꯥꯎꯈꯠꯂꯣꯏꯕ꯫ ꯅꯣꯏꯅ ꯀꯅꯥꯗ ꯀꯩ ꯂꯥꯜꯂꯒꯦ? ꯅꯠꯇ꯭ꯔꯣ ꯁꯃꯥꯅꯟꯗ ꯌꯨꯝꯅꯥꯝ ꯑꯩꯅ ꯍꯥꯏꯁꯦ? ꯀꯅꯥꯗ ꯀꯩ ꯂꯥꯜꯂꯒꯦ ꯍꯥꯏꯕꯅꯤꯗ? ꯀꯔꯤ ꯍꯔꯥꯎꯔꯤꯕꯅꯣ ꯕꯦꯕꯤ? ꯍꯦꯂꯦꯅꯥ ꯅꯥꯎꯔꯦꯝ, ꯅꯅꯝꯃ ꯑꯣꯏꯖꯔꯒꯦ ꯍꯥꯏꯕ ꯅꯠꯇ꯭ꯔꯣ? ꯅꯌꯥꯝꯕꯗ ꯀꯣꯜ ꯇꯧꯔꯛꯎ꯫ ꯅꯝꯕꯔ ꯄꯤꯔꯛꯀꯦ, 9856292841꯫ ꯃꯩꯇꯩꯂꯣꯟꯗ ꯑꯃꯨꯛ ꯍꯟꯗꯣꯔꯛꯀꯦ, 9856292841꯫ ꯆꯨꯝꯗꯣꯏꯅꯦ ꯍꯥꯏꯁꯦ꯫ ꯑꯩꯒꯤ ꯇꯥꯏꯞꯇ ꯍꯤꯡꯒꯗꯕ ꯅꯋꯥ ꯑꯝꯇ ꯂꯧꯒꯦꯅ꯫ ꯀꯔꯝꯕ ꯃꯤꯅꯣ ꯃꯋꯥ ꯂꯧꯗ꯭ꯔꯤꯁꯦ? ꯁꯣꯁꯥꯏꯇꯤꯒꯤ ꯋꯥꯊꯤ ꯋꯥꯀꯣꯏ꯫ ꯅꯪꯅ ꯕꯥꯔꯣ ꯆꯠꯀꯦꯔꯥ ꯇꯦꯔꯣ ꯆꯠꯀꯦꯔꯥ ꯊꯕꯛ ꯑꯃ ꯂꯩꯕꯒꯤ ꯆꯠꯄꯅꯦ꯫ ꯅꯪꯅ ꯏꯆꯝ ꯆꯝꯅ ꯁꯨꯝ ꯆꯠꯆꯕꯗ ꯃꯇꯝꯗ ꯅꯪꯒꯤ ꯃꯔꯝꯗ ꯃꯤ ꯋꯥ ꯉꯥꯡꯉꯛꯄꯗꯅꯦ ꯁꯦꯠꯇꯠꯅꯒꯗꯕ꯫ ꯈꯪꯉꯦꯅ? ꯑꯩꯒꯤ ꯇꯥꯏꯞꯇ ꯁꯦꯠꯇꯠꯅꯒꯗꯕ꯫ ꯑꯁ, ꯕꯦꯕꯤꯒꯣ, ꯑꯗꯨꯗꯤ ꯄꯥꯔꯐꯦꯛ ꯑꯣꯏꯗ꯭ꯔꯕꯅꯦ꯫ ꯄꯥꯔꯐꯦꯛ ꯑꯣꯏꯕ ꯃꯌꯥꯝ ꯂꯩꯔꯤ꯫ ꯇꯞ ꯇꯞ ꯇꯧꯈꯠꯂꯛꯀꯅꯤ꯫ ꯍꯦꯟꯅ ꯍꯦꯟꯅ ꯄꯥꯔꯐꯦꯛ ꯑꯣꯏꯕꯗꯅꯦ ꯑꯩꯅ ꯅꯩꯈꯠꯂꯛꯀꯗꯣꯏꯁꯦ꯫ ꯀꯩꯅꯣ, ꯁꯣꯃꯥꯂꯤꯇꯥ, ꯅꯪꯅ ꯑꯩꯒꯤ ꯂꯥꯏꯐꯇ ꯂꯥꯛꯑꯒ ꯑꯩ ꯍꯥꯟꯅ ꯋꯤꯁ ꯇꯧꯗꯦ꯫ ꯅꯪꯅ ꯇꯝꯐꯥ ꯃꯌꯦꯡ ꯃꯃꯥꯅ ꯀꯣꯏꯔꯨꯔ ꯀꯩꯒꯤꯅꯣ? ꯍꯥꯏ! ꯕꯤꯀꯥꯁ ꯃꯣꯏꯔꯥꯡ꯫ ꯅꯣꯛꯏꯀꯣ, ꯃꯤꯠꯇꯤ ꯌꯥꯗꯦꯀꯣ, ꯂꯥꯏꯐꯇ ꯇꯥꯅ ꯅꯣꯛꯐꯦꯛ ꯇꯧꯏꯀꯣ ꯃꯦꯁꯦꯖ꯫ ꯆꯦ ꯆꯟꯊꯣꯏ, ꯂꯚ ꯌꯨ, ꯂꯚ ꯌꯨ, ꯆꯥꯎꯕ, ꯂꯚ ꯌꯨ꯫ ꯈꯪꯉꯕ? ꯑꯩꯅ ꯍꯥꯏꯕ ꯂꯧꯒꯗ꯭ꯔꯥ ꯂꯧꯔꯣꯏꯗ꯭ꯔꯥ ꯅꯈꯣꯏ ꯃꯌꯥꯝ? ꯂꯧꯒꯅꯤ ꯍꯥꯏꯌꯣ꯫ ꯁꯦ, ꯁꯦ, ꯁꯦ꯫ ꯑꯩ ꯑꯅꯣꯛ ꯎꯞꯄꯧꯔꯥ? ꯑꯩ ꯏꯒꯣ ꯋꯥꯡꯉꯧꯔꯣ ꯃꯌꯥꯝ? ꯑꯩ ꯏꯒꯣ ꯋꯥꯡꯉꯧꯔꯣ? ꯍꯥ? ꯏꯒꯣ ꯋꯥꯡꯉꯧꯔꯣ? ꯑꯩ ꯏꯒꯣ ꯋꯥꯡꯉꯧꯔꯕ? ꯉꯥꯏꯀꯣ꯫ ꯃꯣꯏꯒꯤ ꯌꯨꯝꯗꯣ ꯌꯥꯝ ꯐꯖꯩꯌꯦ, ꯇꯥꯏꯜꯁ ꯅꯞꯄꯤ꯫ ꯃꯣꯏꯒꯤ ꯂꯥꯏꯠꯇꯣ ꯌꯥꯝ ꯐꯖꯩꯌꯦ, ꯗꯦꯀꯣꯔꯦꯁꯟ ꯌꯥꯝ ꯐꯖꯩꯌꯦ꯫ ꯃꯤꯅ ꯐꯖꯩ ꯍꯥꯏꯅꯕꯒꯤꯗꯃꯛꯇ, ꯅꯪꯒꯤ ꯂꯥꯛꯏꯕ ꯁꯣꯁꯥꯏꯇꯤꯗꯨꯒꯤ ꯍꯔꯥꯎꯅꯕꯒꯤꯗꯃꯛꯇ, ꯄꯦꯟꯅꯕꯒꯤꯗꯃꯛꯇ, ꯅꯪꯅ ꯃꯤꯉꯣꯟꯗꯒꯤ ꯁꯦꯟꯗꯣꯏ ꯀꯥꯕꯤꯗ, ꯃꯉꯥ ꯀꯥꯕꯤꯗ ꯄꯩꯁꯥ ꯄꯨꯔꯒ ꯅꯌꯨꯝꯗ ꯄꯥꯜꯂꯦ, ꯂꯨꯍꯣꯡꯉꯦ꯫ ꯊꯥ ꯑꯃ ꯐꯥꯔꯛꯄꯗꯗꯤ ꯅꯪꯒꯤꯗꯃꯛꯇ ꯐꯖꯩ ꯍꯥꯏꯅꯈꯤꯕ, ꯅꯪꯒꯤꯗꯃꯛꯇ ꯑꯍꯥꯎ ꯑꯍꯥꯎ ꯆꯥꯕꯤꯈꯤꯕ, ꯅꯪꯒꯤꯗꯃꯛꯇ ꯊꯥꯒꯠꯈꯤꯕ ꯃꯌꯥꯝꯗꯨꯅꯅꯦ, ꯅꯪꯒꯤ ꯑꯋꯥꯕꯗ ꯃꯇꯦꯡ ꯄꯥꯡꯕꯤꯔꯛ ꯄꯨꯔꯣ꯫ ꯍꯦ! ꯎꯄꯥꯏ ꯂꯩꯇꯦ, ꯗꯤꯚꯣꯔꯁ꯫ ꯅꯨꯄꯥ ꯅꯣꯏꯁꯨ ꯃꯤꯉꯣꯟꯗꯒꯤ ꯄꯩꯁꯥ ꯄꯨꯔꯒ ꯅꯌꯨꯝꯗꯣ ꯁꯥꯔꯅꯤ ꯗꯣꯂꯥꯟꯗꯣ꯫ ꯅꯨꯄꯤꯅꯁꯨ ꯃꯤꯉꯣꯟꯗꯒꯤ ꯄꯩꯁꯥ ꯄꯨꯔꯒ ꯑꯋꯨꯟꯄꯣꯠꯇꯣ ꯂꯥꯡꯉꯅꯤ, ꯁꯅꯥ ꯂꯤꯛꯀꯣꯟ ꯂꯥꯡꯉꯅꯤ, ꯅꯠꯇ꯭ꯔꯥ? ꯍꯥ? ꯔꯥꯅꯤ ꯐꯖ ꯐꯖꯕꯗꯣ ꯁꯦꯠꯈꯥꯏꯔꯅꯤ꯫ ꯂꯩꯇꯕ ꯅꯣꯏꯅ, ꯂꯩꯇꯕ ꯅꯣꯏꯅ, ꯑꯔꯩꯕ ꯃꯤꯅ ꯂꯩꯖꯁꯔꯤ꯫ ꯂꯩꯇꯕ ꯅꯣꯏꯅ ꯇꯧꯒꯗꯣꯔꯤꯕ, ꯅꯠꯇ꯭ꯔꯥ? ꯑꯗꯨꯒ ꯀꯩꯇꯧꯔꯤ? ꯅꯣꯏ ꯐꯖꯩ ꯍꯥꯏꯅꯔꯤ꯫ ꯍꯩꯃꯥ, ꯏꯆꯟ ꯇꯣꯝꯕꯤꯒꯤ ꯂꯨꯍꯣꯡꯕꯗꯨꯗꯤꯅꯦ, ꯍꯩꯃꯥ, ꯌꯨꯔꯦꯀꯥꯒꯤꯗꯨꯗꯤ, ꯍꯩꯃꯥ, ꯑꯦꯟꯖꯦꯂꯤꯅꯥꯒ ꯀꯪꯂꯩꯒ ꯂꯨꯍꯣꯡꯕꯗꯨꯗꯤ, ꯋꯥ ꯀꯥꯏꯅꯒ, ꯋꯥ, ꯍꯥ, ꯍꯥ, ꯖꯣꯂꯤꯒ ꯀꯪꯂꯩꯒ ꯂꯨꯍꯣꯡꯕꯗꯨꯗꯤ, ꯋꯥ, ꯐꯖꯩꯌꯦ꯫ ꯀꯪꯂꯩꯒ ꯌꯨꯔꯦꯀꯥꯒ ꯂꯨꯍꯣꯡꯕꯗꯨꯗꯤꯅꯦ, ꯈꯨꯐꯖ ꯑꯃꯅꯤꯅꯦ, ꯍꯥꯏꯅꯔꯦ, ꯉꯥꯡꯅꯔꯦ, ꯅꯨꯡꯉꯥꯏꯔꯦ꯫ ꯃꯉꯥꯅꯤ ꯆꯥꯛꯀꯧꯕꯗ ꯁꯔꯦꯡꯁꯨ ꯍꯩꯗꯅꯤ, ꯔꯧꯁꯨ ꯍꯩꯗꯅꯤ, ꯄꯦꯡꯕꯥꯁꯨ ꯍꯩꯗꯅꯤ, ꯉꯥ ꯑꯇꯥꯎꯕꯁꯨ ꯇꯧꯅꯤ, ꯑꯇꯣꯏꯕꯁꯨ ꯇꯧꯅꯤ, ꯃꯊꯦꯜ ꯃꯊꯦꯜ꯫ ꯑꯗꯨ ꯀꯩꯗꯧꯔꯦ? ꯊꯥ ꯑꯃ ꯐꯥꯕꯗ ꯃꯤꯅ ꯄꯩꯁꯥ ꯊꯧꯕ ꯂꯥꯛꯑꯦ꯫ ꯑꯍꯥ! ꯆꯍꯤ ꯑꯃ ꯐꯥꯗ꯭ꯔꯦ ꯂꯨꯍꯣꯡꯕꯗꯣ, ꯈꯥꯏꯅꯔꯦ꯫ ꯐꯖꯔꯦ꯫ ꯑꯗꯨꯗꯒꯤꯗꯤ, "ꯍꯩꯃꯥ, ꯃꯣꯏ ꯈꯥꯏꯅꯕ ꯃꯥꯜꯂꯤ꯫ ꯅꯨꯡꯉꯥꯏꯇꯦꯗ, ꯄꯪꯉꯤꯗ ꯀꯣꯁ꯫ ꯃꯔꯜ ꯂꯩꯇꯅ ꯀꯩꯗꯧꯕꯒꯤ ꯃꯣꯏꯅ ꯁꯪꯒꯣꯝ ꯆꯥꯅꯤꯡꯉꯤꯅꯣ? ꯃꯔꯜ ꯂꯩꯇꯅ ꯀꯩꯗꯧꯕꯒꯤ ꯙꯨꯞ ꯙꯥꯞ ꯇꯧꯔꯤꯕꯅꯣ? ꯃꯔꯜ ꯂꯩꯇꯅ ꯀꯩꯗꯧꯕꯒꯤ ꯙꯨꯝ ꯙꯥꯝꯗ ꯂꯨꯍꯣꯡꯉꯤꯕꯅꯣ?" ꯍꯥꯏꯅ ꯆꯩꯕꯤꯗꯣꯏꯕ꯫ ꯆꯩꯕꯤꯗꯣꯏꯕ꯫ So, the point is nothing. Central ꯑꯥꯏꯗꯤꯌꯥꯗꯤ ꯅꯋꯥ ꯂꯧꯗꯦ꯫ ꯅꯋꯥ ꯂꯧꯗꯦ꯫ ꯅꯪꯅ ꯅꯪꯅ ꯂꯩꯖꯕ ꯁꯦꯠ ꯆꯥꯎ, ꯅꯪꯅ ꯅꯪꯅ ꯂꯩꯖꯕ ꯅꯪꯒꯤ ꯂꯥꯏꯐ ꯁ꯭ꯇꯦꯟꯗꯔꯗ ꯅꯤꯈꯥꯏꯔꯒ, ꯅꯩꯈꯥꯏꯔꯒ, ꯎꯪꯈꯥꯏꯔꯒ ꯍꯤꯡꯉꯣ ꯅꯄꯨꯟꯁꯤꯗꯣ ꯑꯩꯒꯤ ꯇꯥꯏꯞꯇ꯫ ꯃꯣꯠꯂꯒ ꯀꯥꯒꯦ ꯅꯋꯥ ꯂꯧꯗꯦ꯫ ꯑꯩ ꯃꯣꯠꯂꯒꯗꯤ ꯏꯔꯨꯖꯕꯤꯕ ꯂꯥꯛꯑꯣ꯫ ꯑꯩꯒꯤ ꯏꯃꯨꯡꯁꯦ ꯆꯥꯏꯔꯤ ꯃꯌꯥꯝꯁꯦ ꯂꯣꯏꯁꯤꯟꯕꯤꯕ ꯂꯥꯛꯑꯣ꯫ ꯑꯩꯒꯤ ꯂꯦꯇ꯭ꯔꯤꯟꯒ ꯕꯥꯠꯔꯨꯝꯒ ꯂꯣꯏꯁꯤꯟꯗ꯭ꯔꯤ, ꯑꯝꯇꯪ ꯇꯨꯇꯤ ꯀꯣꯟꯁꯤꯟꯗꯣ ꯀꯨꯝꯕꯨꯠꯇꯣ ꯑꯝꯇ ꯄꯥꯝꯕꯤꯌꯨ ꯂꯥꯛꯑꯣ꯫ ꯑꯗꯣ ꯑꯩꯈꯣꯏꯁꯨ ꯋꯦꯁꯇꯔꯟ ꯀꯨꯝꯕꯨꯠꯇꯨꯗꯅꯦ ꯕꯦꯛ ꯑꯃꯨꯛ ꯐꯔꯒꯅꯦ, ꯕꯦꯛ ꯑꯃꯨꯛ ꯐꯔꯒꯅꯦ, ꯕ꯭ꯔꯁ ꯐꯦ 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 ꯇꯧꯔꯒ ꯇꯧꯖꯔꯒꯦ꯫ ꯑꯩꯈꯣꯏꯗꯤ ꯂꯦꯇ꯭ꯔꯤꯟ ꯁꯦꯝꯕ ꯂꯣꯏꯗ꯭ꯔꯤꯕꯅꯦ, ꯁꯦꯝꯕ ꯂꯣꯏꯗ꯭ꯔꯤꯕꯅꯤꯅꯦ ꯏꯁꯤꯡ ꯕꯥꯇꯤꯟ ꯕꯥꯇꯤꯟꯗꯣ ꯊꯥꯡꯉ ꯊꯥꯡꯉꯒ ꯆꯥꯝꯃꯤ꯫ ꯁꯦꯝꯕꯤꯌꯨ ꯂꯥꯛꯑꯣ꯫ ꯀꯩꯝ ꯈꯜꯂꯨꯅꯦ ꯍꯥꯏꯕ꯫ ꯃꯤꯅ ꯉꯥꯡꯅꯩ, ꯃꯤꯅ ꯇꯧꯅꯩ꯫ ꯍꯥꯏꯃ, ꯑꯗꯨꯒꯤ ꯅꯨꯄꯤꯗꯣ ꯑꯗꯨ ꯇꯧꯏꯌꯦ, ꯑꯗꯨꯒꯤ ꯅꯨꯄꯤꯗꯣ ꯑꯗꯨ ꯇꯧꯏꯌꯦ, ꯑꯗꯨꯒꯤ ꯃꯤꯗꯣ ꯑꯗꯨ ꯇꯧꯏꯌꯦ꯫ ꯍꯣꯠꯅꯃꯤꯟꯅꯁꯦ, ꯄꯥꯔꯠꯅꯔ ꯑꯣꯏꯁꯦ, ꯌꯨꯝ ꯄꯥꯟꯁꯦ, ꯑꯃ ꯑꯃ ꯇꯥꯟꯅꯁꯦ, ꯑꯐꯕ ꯇꯥꯟꯅꯁꯦ, ꯍꯤꯡꯃꯤꯟꯅꯁꯦ꯫ ꯉꯝꯗ ꯇꯣꯛꯑꯦ꯫ 90% ꯄꯤꯊꯣꯛꯀꯦ ꯑꯩꯗꯤ, ꯁꯔꯃꯤꯂꯥ ꯆꯅꯨ꯫ ꯍꯣꯏ, ꯅꯪꯗꯤ 90%, ꯑꯩꯗꯤ 100%꯫ ꯑꯩꯗꯤ ꯗꯤꯒ꯭ꯔꯤꯒꯁꯤꯅꯅꯦ 100 ꯗꯤꯒ꯭ꯔꯤ꯫ ꯈꯪꯉꯕ? ꯑꯗꯥꯏꯅ ꯍꯤꯡꯉꯣ ꯅꯨꯄꯥ ꯅꯨꯄꯤ꯫ ꯀꯩ ꯀꯥꯟꯗꯕꯗ꯫ ꯖꯣꯂꯤꯗꯧꯅ ꯉꯁꯤ ꯅꯁꯦꯝꯁꯤ ꯂꯥꯏꯚ ꯌꯦꯡꯕꯗ ꯅꯪ ꯅꯣꯛꯑꯒ ꯌꯦꯡꯕ꯭ꯔꯥ? ꯀꯩ ꯌꯦꯡꯉꯒ ꯀꯃꯥꯏꯅ ꯅꯣꯏ? ꯅꯪ ꯅꯣꯛꯑ ꯅꯌꯥ ꯍꯥꯏꯒꯠꯂꯕꯅꯦ꯫ ꯅꯁꯛ ꯏꯐ ꯐꯖꯒꯦ꯫ Yes boss. ꯑꯇꯩꯗꯤ ꯅ꯫ Love is nothing. Very good. ꯒ꯭ꯌꯥꯟ ꯇꯥꯏꯀꯣ ꯅꯈꯣꯏ ꯂꯣꯏꯅꯃꯛ ꯑꯩꯅ ꯍꯥꯏꯁꯦ? ꯀꯩ ꯀꯥꯟꯗꯕꯗ꯫ ꯑꯅꯣꯛ ꯂꯧꯊꯣꯛꯑꯒꯦ, ꯑꯩ ꯃꯤꯠ ꯅꯥꯔꯦ꯫ ꯃꯦꯜꯁꯟ ꯑꯣꯏꯅ ꯀꯥꯎꯊꯔꯝꯕꯗꯒꯤ ꯋꯥꯀꯠ ꯑꯃꯇ ꯐꯣꯡꯗꯣꯛꯆꯒꯦ꯫ ꯑꯩ ꯂꯩꯔꯤꯁꯤꯗꯤ ꯃꯦꯜꯁꯟ ꯑꯣꯏꯅ꯫ ꯑꯩ ꯅꯪꯒꯤꯗꯃꯛꯇ ꯂꯩꯔꯤꯌꯦ꯫ ꯅꯨꯄꯤꯅ ꯂꯪꯊꯣꯛꯑꯝꯕ ꯅꯨꯄꯥ ꯂꯣꯏꯅꯃꯛ ꯑꯩꯅ ꯀꯣꯏꯒꯅꯤ꯫ ꯅꯨꯄꯤ, ꯑꯣꯏ ꯃꯦꯜꯁꯟ, ꯅꯪꯗꯣ ꯂꯨꯈꯥ ꯀꯣꯝꯗ ꯊꯥꯗꯔꯕ ꯅꯠꯇ꯭ꯔꯣ? ꯂꯨꯈꯥ ꯀꯣꯝꯗꯒꯤ ꯅꯪ ꯂꯧꯈꯠꯀꯦ, ꯑꯗꯨꯒ ꯅꯪ ꯗꯥꯏꯃꯟ ꯑꯣꯏꯅ ꯑꯣꯏꯍꯟꯕꯤꯒꯦ꯫ ꯃꯗꯨ ꯉꯝꯕ ꯅꯕꯦꯝꯃꯅꯦ, ꯃꯨꯟꯅ ꯈꯜꯂꯣ꯫ ꯅꯝꯕꯔ ꯄꯤꯔꯛꯀꯦ꯫ 9856269284 1꯫ ꯏꯪꯂꯤꯁꯇ ꯍꯥꯏꯒꯦ, 9856292841꯫ ꯁꯤꯒꯤ ꯒꯁꯇ ꯂꯩꯒꯗꯕ꯫ ꯑꯩ ꯑꯅꯣꯛ ꯎꯞꯁꯜꯂꯨꯔꯥ? ꯎꯞꯁꯜꯂꯨꯔꯒꯦ꯫ ꯌꯦꯁ, ꯏꯆꯦꯝꯁꯤ ꯍꯩꯀ꯭ꯔꯨ ꯆꯥꯔ ꯆꯥꯔ ꯁꯥꯏꯔ ꯁꯥꯏꯔ ꯌꯦꯡꯉꯤ꯫ ꯁꯤ ꯂꯣꯛꯀꯤ ꯍꯤꯡꯕꯗꯧꯅ ꯅꯠꯇ꯭ꯔꯁꯤ? ꯏꯆꯟꯊꯣꯏ, ꯅꯪꯒꯤ ꯂꯥꯏꯚ ꯌꯦꯡꯕ ꯍꯧꯔꯅꯤ ꯑꯩ꯫ ꯑꯦ, ꯅꯪ ꯅꯍꯥꯟꯒꯤ ꯀꯥꯏ ꯀꯥꯏ ꯆꯠꯂꯨꯒꯦ ꯅꯪ? ꯅꯪ ꯅꯍꯥꯟꯒꯤ ꯅꯪ ꯅꯨꯄꯥꯅꯒ ꯂꯥꯏꯚꯀ ꯌꯦꯡꯕ ꯊꯤꯡꯕ꯭ꯔꯣ ꯅꯪ, ꯒꯙꯥ? ꯑꯩ ꯌꯨꯔꯦꯀꯥꯒ ꯑꯦꯟꯖꯦꯂꯥꯒ ꯑꯩꯈꯣꯏꯒꯤ ꯊꯧꯔꯤ ꯑꯃꯒ꯫ ꯍꯦ, ꯏꯆꯟꯊꯣꯏ, ꯅꯪ ꯍꯅꯨꯕꯤ ꯐꯥꯔꯦ꯫ ꯃꯥꯔꯇꯤꯟ ꯕꯦꯕꯝ, ꯌꯨꯃꯥꯏ ꯇꯥꯕꯣ꯫ ꯍꯦ, ꯌꯨꯃꯥꯏ ꯇꯥꯕꯣ, ꯅꯕꯨꯛ ꯀꯪꯕꯣ, ꯆꯅꯤꯡ ꯇꯣꯡꯕꯣ꯫ ꯅꯪꯅ ꯑꯩꯉꯣꯟꯗ ꯂꯩꯁꯥꯕꯤ ꯁꯦꯛꯆꯦꯜ ꯂꯥꯎꯕꯤ ꯑꯩꯉꯣꯟꯗ ꯍꯅꯨꯕꯤ ꯍꯥꯏꯕꯒꯤ ꯀꯩ ꯔꯥꯏꯠ ꯂꯩꯒꯦ? ꯐꯨꯖꯜꯂꯨꯔꯣ ꯅꯪ꯫ ꯑꯩꯕꯨ ꯃꯍꯥꯚꯥꯔꯠꯀꯤ ꯗ꯭ꯔꯧꯄꯗꯤꯅꯤ ꯀꯥꯏꯅꯒ꯫ ꯑꯣ, ꯗ꯭ꯔꯧꯄꯗꯤ ꯑꯣꯏꯖꯔꯒꯦ, ꯁꯇꯤꯅꯤ, ꯁꯇꯤꯅꯦ꯫ ꯈꯨꯠꯂꯥꯏ ꯑꯃ ꯄꯥꯏꯁꯜꯂꯒ ꯀꯧꯅꯤꯡꯕ ꯂꯥꯏ ꯈꯣꯏꯔꯝꯃꯒ ꯂꯥꯏ ꯄꯨꯝꯅꯃꯛꯄꯨ ꯑꯩꯒꯤ ꯏꯋꯥ ꯑꯣꯏꯊꯣꯛꯄ ꯉꯝꯕ ꯗ꯭ꯔꯧꯄꯗꯤ꯫ ꯀꯩꯁꯨ ꯀꯥꯏꯗꯦ ꯑꯩꯈꯣꯏꯗꯤ꯫ ꯑꯩꯅ ꯉꯁꯥꯏ ꯍꯥꯏꯈꯤꯕꯅꯦ꯫ ꯑꯩꯅ ꯑꯗꯨꯃꯥꯏꯅ ꯍꯥꯏꯈꯤꯕꯅꯦ꯫ ꯑꯩꯁꯦ ꯗ꯭ꯔꯧꯄꯗꯤꯅꯤ ꯃꯤꯅ꯫ ꯃꯟꯇ꯭ꯔ ꯑꯃ ꯄꯥꯏꯔꯒ, ꯗꯨꯔꯕꯥꯁꯥꯒꯤ ꯃꯟꯇ꯭ꯔ ꯑꯃ ꯄꯥꯏꯔꯒ ꯀꯧꯅꯤꯡꯕ ꯂꯥꯏ ꯗꯦꯕꯇꯥꯗ ꯀꯧꯕ ꯉꯝꯃꯒ ꯄꯨꯝꯅꯃꯛ ꯑꯩ ꯏꯋꯥ ꯏꯄꯨꯔꯣꯏꯕ ꯑꯣꯏꯊꯣꯛꯄ ꯉꯝꯕ ꯄꯥꯏꯒꯦ, ꯃꯟꯇ꯭ꯔ ꯑꯃ ꯄꯥꯏꯒꯦ, ꯃꯅꯤꯄꯨꯔꯗ ꯂꯩꯕ ꯅꯨꯄꯥ ꯈꯨꯗꯤꯡꯃꯛ ꯑꯩ ꯏꯋꯥ ꯏꯄꯨꯔꯣꯏꯕ ꯂꯣꯏꯅ ꯑꯣꯏꯊꯣꯛꯀꯦ꯫ ꯃꯗꯨꯕꯨ ꯅꯣꯏꯅ ꯑꯌꯥꯕ ꯄꯤꯅꯤ ꯍꯥꯏ ꯇꯥꯔꯗꯤ ꯗ꯭ꯔꯧꯄꯗꯤ ꯅꯠꯇꯅ ꯑꯣꯏꯅꯤꯡ ꯑꯣꯏꯌꯨ꯫ ꯍꯧꯖꯤꯛꯀꯤ ꯅꯝꯕ ꯈꯨꯂꯥꯎꯗꯤ ꯀꯩ ꯍꯥꯏꯅꯣ ꯇꯥꯕ ꯌꯥꯝ ꯅꯨꯡꯉꯥꯏ꯫ ꯁꯤꯗꯤ ꯇꯥꯏꯔꯦꯟꯅ ꯀꯟꯗ꯭ꯔꯣꯕ? FIR ꯄꯥꯜꯂꯣꯌꯦ꯫ ꯅꯨꯡꯉꯥꯏꯕ꯭ꯔꯣ ꯑꯩꯒꯤ ꯂꯥꯏꯐꯁꯦ ꯃꯌꯥꯝ? Martin, get out. ꯄꯨꯔꯥ ꯀꯩꯅꯣꯝꯗ ꯂꯩꯈ꯭ꯔꯦ ꯑꯩ ꯃꯦꯁꯦꯖ ꯄꯥꯔꯨꯕꯗꯒꯤ꯫